ꯌꯥꯝ ꯅꯨꯡꯁꯤꯀꯣ ꯃꯌꯥꯝ ꯑꯩꯁꯨ ꯉꯁꯤ ꯈꯛꯇ ꯑꯍꯥꯟꯕ ꯂꯥꯛꯄꯅꯦ ꯃꯐꯝꯁꯦ ꯌꯥꯝ ꯁꯣꯛꯆꯜꯂꯦ ꯑꯩꯌꯥ ꯑꯣꯁ ꯃꯐꯝꯁꯦ ꯁꯦꯟꯅꯕꯤꯅꯕ ꯂꯩꯔꯗꯤ ꯅꯨꯡꯉꯥꯏꯗꯧꯅꯤ ꯑꯗꯨꯅ ꯑꯩꯈꯣꯏ ꯃꯅꯤꯄꯨꯔꯒꯤꯗꯤ ꯉꯥꯛꯄꯤ ꯁꯦꯟꯕꯤꯅꯕ ꯀꯌꯥ ꯂꯩꯇꯦ ꯑꯗꯨꯅ ꯉꯥꯛꯄꯤ ꯁꯦꯟꯕꯤꯗꯨꯅ ꯃꯐꯝ ꯑꯁꯤ ꯊꯝꯕꯤꯔꯗꯤ ꯅꯨꯡꯉꯥꯏꯒꯗꯕꯅꯤ ꯄꯨꯈ꯭ꯔꯤꯁꯤꯁꯨ ꯌꯥꯝ ꯐꯖꯩ ꯊꯥꯏꯅ ꯅꯤꯡꯊꯧ ꯄꯥꯜꯂꯤꯉꯩ ꯃꯇꯝꯗ ꯇꯧꯔꯝꯕ ꯄꯨꯈ꯭ꯔꯤꯅꯦ ꯍꯥꯏ ꯁꯤꯁꯦ ꯅꯣꯡꯃ ꯅꯤꯡꯊꯧ ꯑꯣꯏꯔꯝꯃꯦ ꯍꯥꯏꯕ꯭ꯔꯥ ꯀꯩꯅꯣꯝ ꯍꯥꯏꯅꯩ ꯁ꯭ꯋꯥꯏꯗ ꯂꯩꯕ ꯃꯤꯁꯤꯡꯅ ꯑꯍꯟꯁꯤꯡꯅ ꯍꯥꯏꯅꯕ ꯉꯁꯤꯅ ꯑꯍꯥꯟꯕꯅꯦ ꯂꯥꯛꯏꯁꯦ ꯁꯤ ꯃꯐꯝꯁꯦ ꯀꯣꯛꯇꯥ ꯈꯨꯃꯟ ꯍꯥꯏꯕ ꯑꯗꯨꯗꯅꯦ ꯑꯩꯈꯣꯏ ꯃꯩꯇꯩ ꯅꯤꯡꯊꯧ ꯄꯥꯜꯂꯤꯅꯦ ꯍꯥꯏꯔꯒ ꯁ꯭ꯋꯥꯏꯁꯦ ꯃꯐꯝꯁꯦ ꯐꯖꯅ ꯉꯥꯛꯄꯤ ꯁꯦꯟꯕꯤꯅꯕ ꯂꯩꯇꯕ ꯖꯥꯠꯅꯤꯗ ꯀꯩꯅꯣꯗꯤ ꯌꯨꯡꯉꯦ ꯅꯨꯡ ꯑꯃꯗꯤ ꯆꯪꯕꯗꯤ ꯌꯥꯗ꯭ꯔꯦ ꯀꯣꯛꯇꯥ ꯀꯣꯅꯨꯡ ꯄꯨꯔꯤꯛꯂꯥꯏ ꯈꯦꯂꯩ ꯅꯨꯡꯉꯥꯡ ꯇꯦꯂꯩꯕ 1743 1767 AD donated by ꯈꯣꯡꯈꯥꯝ ꯍꯥꯏꯕ ꯔꯣꯕꯤꯟꯗ꯭ꯔꯣ ꯁꯤꯡ ꯃꯌꯥꯡ ꯏꯝꯐꯥꯜ AC ꯑꯣꯅꯔꯦꯕꯜ ꯁ꯭ꯄꯤꯀꯔ ꯃꯅꯤꯄꯨꯔ 2019ꯗ ꯌꯨꯡꯕ ꯑꯣꯏꯕ ꯖꯥꯠꯅꯤꯗ ꯌꯥꯝ ꯅꯨꯡꯁꯤꯌꯦ ꯑꯩꯈꯣꯏꯒꯤ ꯍꯧꯔꯛꯐꯝꯅꯦ ꯍꯥꯏꯕꯗ ꯅꯤꯡꯊꯧ ꯄꯥꯜꯂꯤꯉꯩ ꯃꯇꯝꯗ ꯇꯧꯔꯝꯕꯅꯦ ꯆꯪꯕꯗꯤ ꯌꯥꯗ꯭ꯔꯦ ꯃꯅꯨꯡꯁꯤ ꯆꯪꯅꯤꯡꯕ ꯂꯣꯏ ꯁꯣꯡꯖꯜꯂ ꯂꯩꯔꯦ ꯌꯥꯝ ꯅꯨꯡꯉꯥꯏꯇꯦꯗ ꯃꯤ ꯃꯄꯥꯟꯂꯣꯝꯗ ꯑꯣꯏꯔꯣ ꯃꯁꯥꯒꯤ ꯀꯩꯅꯣꯅꯦ ꯍꯥꯏꯔꯗꯤ ꯃꯁꯥꯒꯤ ꯍꯧꯔꯛꯐꯝꯒꯤ ꯄꯣꯠꯅꯦ ꯍꯥꯏꯔꯗꯤ ꯂꯣꯏꯅ ꯉꯥꯛꯄꯤ ꯁꯦꯟꯕꯤꯗꯅ ꯇꯧꯔꯅꯤ ꯑꯩꯈꯣꯏ ꯁꯤꯗꯗꯤ ꯃꯅꯤꯄꯨꯔꯗꯗꯤ ꯉꯥꯛꯄꯤꯅꯕꯁꯦ ꯃꯁꯥ ꯅꯨꯡꯉꯥꯏꯔ ꯂꯣꯏꯔꯦꯅ ꯑꯅꯝꯕ ꯇꯧꯋꯦ MLA ꯃꯤꯅꯤꯁꯇꯔꯁꯨ ꯃꯉꯥꯏ ꯌꯥꯝ ꯋꯥꯈꯜꯁꯦ ꯌꯥꯝ ꯅꯦꯝꯃꯦꯗ ꯃꯣꯏꯁꯦ ꯄꯨꯈ꯭ꯔꯤꯁꯦ ꯃꯅꯤꯡꯗ ꯂꯩꯁꯦ ꯑꯗꯨꯝ ꯂꯥꯏꯒꯤ ꯂꯩꯔꯝꯗꯧ ꯃꯥꯜꯂꯦꯗ ꯏꯁꯥꯁꯦ ꯀꯩꯅꯣꯝ ꯇꯧꯋꯤ ꯇꯨꯁꯨ ꯑꯥꯗ ꯀꯥꯡꯉꯨ ꯉꯥꯏꯍꯧꯔꯤꯃꯦ ꯑꯩ ꯀꯥꯏꯗꯩꯅꯣ ꯋꯥꯡꯖꯤꯡꯗꯩꯅꯤ ꯀꯥꯏꯗ ꯁꯨꯕ ꯁꯤ ꯃꯣꯏ ꯁꯤ ꯍꯧꯖꯤꯛꯀꯤ ꯃꯨꯁꯂꯤꯝ ꯆꯦꯛꯀꯣꯟꯗꯣ ꯍꯧꯖꯤꯛꯀꯤ ꯆꯦꯛꯀꯣꯟꯗꯣ ꯆꯦꯛꯀꯣꯟ ꯂꯩꯗꯤ ꯁꯤ ꯃꯈꯥꯒꯤꯗꯔꯣ ꯂꯩꯁꯦ ꯀꯔꯝꯕ ꯀꯩꯅꯣ ꯑꯩꯈꯣꯏꯅ ꯑꯃꯨꯛ ꯆꯦꯛꯀꯣꯟꯒꯤ ꯉꯥꯛꯇ ꯄꯥꯏꯕ ꯒꯤꯌꯥꯔꯤꯡ ꯀꯣ ꯃꯌꯥꯝ ꯑꯩꯁꯦꯀꯣ ꯁꯤꯒꯤ ꯂꯦꯠ ꯃꯦꯆꯤꯟ ꯃꯐꯝꯁꯤꯗ ꯑꯩꯒꯤ ꯆꯦꯛꯀꯣꯟꯒꯤ ꯄꯣꯠ ꯑꯃ ꯁꯦꯝꯕ ꯂꯥꯛꯄꯅꯦꯕ ꯁꯦꯝꯕ ꯂꯥꯛꯄꯁꯤꯗ ꯑꯣꯖꯥꯒꯤ ꯃꯦꯆꯤꯟꯁꯦ ꯌꯥꯔꯝꯗꯕꯅꯦꯕ ꯌꯥꯔꯝꯗꯕꯗꯒꯤ ꯑꯁꯣꯝꯗ ꯆꯠꯄꯗꯒꯤ ꯑꯁꯣꯝꯗ ꯊꯦꯡꯉꯦꯅ ꯗꯨꯀꯥꯟ ꯊꯣꯡ ꯂꯣꯟꯁꯤꯜꯂꯝꯕꯗꯩ ꯑꯩꯁꯦ ꯁꯣꯝꯗ ꯆꯦꯛꯀꯣꯟꯗ ꯆꯠꯂ ꯃꯇꯨꯡꯗ ꯑꯣꯖꯥꯁꯦ ꯃꯊꯟꯇ ꯁꯨꯔꯝꯕꯁꯤꯗ ꯑꯩꯁꯦ ꯆꯦꯛꯀꯣꯟ ꯂꯩꯕ ꯀꯥꯟꯗ ꯂꯧ ꯂꯥꯛꯑꯦ ꯃꯇꯦꯡ ꯑꯝꯇ ꯇꯧꯕꯤꯌꯣ ꯁꯧꯕ ꯈꯣꯠꯄꯗꯣ ꯑꯝꯇ ꯇꯧꯕꯤꯔꯣ ꯑꯩ ꯊꯕꯛ ꯌꯥꯝꯕꯅꯤꯅ ꯏꯊꯟꯇꯅ ꯑꯣꯖꯥꯅ ꯍꯥꯏꯕꯤꯕꯗ ꯑꯩꯁꯨ ꯃꯇꯦꯡ ꯄꯥꯡꯕ ꯆꯠꯄꯅꯦꯕ ꯑꯣꯖꯥ ꯃꯅꯥꯛꯇ ꯑꯩꯅ ꯈꯪꯗꯕ ꯀꯌꯥ ꯑꯃꯁꯨ ꯑꯩꯒꯤꯗꯤ ꯁꯤꯁꯦ ꯑꯍꯥꯟꯕ ꯊꯦꯡꯅꯕꯅꯦꯕ ꯑꯩꯅ ꯌꯨꯇꯨꯕꯇ ꯀꯩꯗ ꯌꯦꯡꯉꯒ ꯌꯥꯝꯅ ꯄꯥꯝꯈꯤꯕ ꯈꯪꯅꯤꯡꯈꯤꯕ ꯄꯣꯠ ꯑꯣꯏꯌꯦꯕ ꯁꯤꯒꯤ ꯒꯨꯂꯥ ꯁꯦꯝꯕ ꯍꯥꯏꯕ ꯁꯤꯁꯦ ꯀꯦꯁꯤꯡ ꯀꯩꯀꯥ ꯁꯦꯝꯕꯅ ꯍꯥꯏꯕ ꯑꯩꯅ ꯃꯤꯠꯅ ꯎꯕ꯭ꯔꯁꯨ ꯀꯃꯥꯏꯅ ꯁꯦꯝꯕꯅꯣ ꯈꯣꯠꯄꯅꯣ ꯑꯗꯨꯗꯤ ꯑꯩ ꯊꯑꯣꯏꯅ ꯃꯇꯝꯗꯅ ꯊꯦꯡꯅꯔꯨꯗꯕꯅꯤꯅ ꯉꯁꯤꯗꯤ ꯁꯤꯁꯤꯗ ꯑꯣꯖꯥꯅ ꯇꯥꯛꯄꯤꯔꯛꯑꯦ ꯃꯤꯠꯃꯥꯡꯗ ꯎꯔꯒ ꯉꯁꯤꯗꯤ ꯁꯤꯁꯦ ꯁꯨꯃꯥꯏꯅ ꯇꯧꯒꯗꯕꯅꯤ ꯁꯤꯗ ꯇꯥꯔꯦ ꯈꯣꯠꯀꯗꯕꯅꯤꯅ ꯐꯖꯅ ꯇꯥꯛꯄꯤꯔꯦ ꯑꯅꯧꯕ ꯑꯩ ꯌꯥꯝ ꯃꯐꯝ ꯍꯔꯥꯎꯋꯦ ꯑꯩꯅ ꯈꯪꯗꯕ ꯈꯣꯠꯄ ꯉꯁꯤꯇꯪ ꯅꯣꯡꯃꯈꯛ ꯊꯦꯡꯅꯕꯤꯕ ꯑꯣꯖꯥ ꯑꯃꯅ ꯇꯥꯛꯄꯤꯕꯁꯦ ꯑꯩꯉꯣꯟꯗ ꯂꯧꯁꯤꯡ ꯒ꯭ꯌꯥꯟ ꯄꯤꯕꯤꯕꯁꯦ ꯉꯥꯏꯔꯦ ꯑꯩ ꯑꯣꯖꯥꯕꯨ ꯑꯗꯨꯛꯀꯤ ꯁꯤ ꯃꯇꯤꯛ ꯁꯤꯠꯁꯦ ꯊꯥꯒꯠꯆꯩ
ꯑꯗꯨꯒꯤ ꯃꯦꯃꯣꯔꯤ ꯑꯣꯏꯅꯕ ꯑꯣꯏꯅ ꯑꯩ ꯚꯤꯗꯤꯑꯣꯁꯦ ꯅꯝꯖꯕꯅꯦ ꯅꯨꯡꯁꯤꯗꯅ ꯑꯣꯖꯥꯅꯁꯨ ꯑꯩꯒꯤ ꯑꯋꯥꯃꯟꯅꯦꯅ ꯑꯩꯉꯣꯟꯗ ꯂꯨꯄꯥ 1,000 ꯄꯤꯕꯤꯔꯝꯃꯦꯕ ꯃꯇꯦꯡ ꯈꯖꯤꯛ ꯈꯛꯇ ꯄꯥꯡꯕꯁꯤꯒꯤ ꯑꯩꯅ ꯂꯧꯖꯔꯣꯏ ꯑꯣꯖꯥ ꯍꯥꯏꯕ ꯀꯥꯟꯗ ꯑꯣꯖꯥꯅ ꯅꯨꯡꯉꯥꯏꯇꯦꯅ ꯄꯤꯕꯤꯔꯝꯃꯦ ꯑꯩꯁꯨ ꯍꯥꯏꯐꯝ ꯈꯪꯗ꯭ꯔꯕ ꯑꯗꯨꯝ ꯂꯧꯍꯧꯋꯤ ꯃꯇꯦꯡ ꯄꯥꯡꯕꯤꯌꯣꯅ ꯇꯧꯕꯗꯒꯤ ꯄꯥꯡꯕ ꯆꯪꯕꯤꯔꯛꯏꯅꯤ ꯂꯧꯕ ꯂꯥꯛꯑꯦ ꯑꯗꯨꯗꯒꯤ ꯌꯥꯝ ꯂꯣꯏꯁꯤꯜꯂꯒꯦ ꯁꯤ ꯖꯒꯥꯁꯦ